ꯑꯍꯥꯟꯕꯃꯛꯇꯗ ꯄꯨꯝꯅꯃꯛꯄꯨ ꯄꯟꯊꯣꯏꯕꯅ ꯈꯨꯔꯨꯝꯖꯔꯤ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯚꯤꯗꯤꯑꯣꯁꯤ ꯊꯥꯕꯜ ꯆꯣꯡꯕꯒꯤ ꯚꯤꯗꯤꯑꯣꯅꯤ ꯑꯗꯨꯒ ꯃꯐꯝꯅ ꯇꯤꯗꯤꯝ ꯒ꯭ꯔꯥꯎꯟ ꯑꯗꯨꯒ ꯆꯣꯡꯉꯝꯃꯤꯕ ꯕꯦꯟꯁꯤꯅ ꯕ꯭ꯌꯨꯇꯤ ꯕꯦꯟ ꯌꯥꯝ ꯊꯤꯅ ꯅꯩꯕ ꯕꯦꯟꯅꯤ ꯑꯗꯣ ꯃꯈꯥꯗ ꯕꯦꯟꯁꯤꯒꯤ ꯀꯣꯟꯇꯦꯛ ꯅꯝꯕꯔꯁꯨ ꯍꯥꯞꯆꯒꯦ ꯑꯗꯨꯒ ꯊꯥꯕꯜꯁꯤ ꯃꯌꯥꯝ ꯄꯨꯟꯅ ꯌꯦꯡꯃꯤꯟꯅꯁꯦ ꯊꯥꯕꯜꯁꯦ ꯃꯤꯗꯤ ꯌꯥꯝ ꯊꯤꯅ ꯌꯥꯝꯃꯦ ꯑꯗꯣ ꯊꯥꯕꯜ ꯅꯨꯡꯉꯥꯏ ꯅꯨꯡꯉꯥꯏꯇꯦ ꯍꯥꯏꯕꯗꯣ ꯌꯦꯡꯉ ꯃꯇꯨꯡꯗ ꯃꯈꯥꯗ ꯀꯃꯦꯟ ꯇꯧꯕꯤꯔꯝꯃꯣ ꯃꯌꯥꯝ ꯄꯨꯟꯅ ꯊꯥꯕꯜ ꯌꯦꯡꯃꯤꯟꯅꯔꯁꯤ Reading Ground Thaban. Wah! Kuchawje. Upun di leidre. Awal lak pro upun jala era gyan ta. Come on.
थाबल असे लोसलकदब कुइद्रे मरमदुना यारेगै मतन तौदबिदा मतन तौदबिदा यामना फजना सिंगलेमना थाबल असे चोंबियु अखोई थाबल असे चोंगदबगी मतम कुशलत्रे मरमदुना यारेबा मखै थाबल चोंब मतमदा कोना अमत होइबगी लसिंग मखादा सरुया बिनो